ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯡꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏ ꯇꯝꯕꯒꯤ 153 ꯁꯨꯕ ꯁꯔꯨꯛ ꯑꯗꯣ ꯄꯨꯗꯨꯅ ꯂꯥꯛꯆꯔꯤ ꯋꯥꯔꯤ ꯑꯁꯤ ꯀꯔꯤ ꯑꯣꯏꯔꯛꯄ ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤꯗꯣ ꯃꯇꯝꯗꯤ ꯍꯧꯖꯤꯟꯈꯤꯕꯅ ꯍꯧꯖꯤꯛꯇꯤ ꯅꯨꯃꯤꯠ ꯑꯁꯤꯒꯤ ꯑꯍꯤꯡꯒꯤ ꯃꯇꯝ ꯑꯗꯣ ꯑꯣꯏꯁꯤꯜꯂꯛꯂꯝꯃꯤ ꯅꯥꯀꯜ ꯑꯃꯔꯣꯝꯗꯅ ꯑꯍꯜꯒꯤ ꯃꯇꯝ ꯑꯣꯏꯔꯕ ꯑꯃꯥꯏꯕ ꯁꯅꯥꯖꯥꯎꯕ ꯑꯃꯗꯤ ꯆꯥꯎꯍꯜ ꯃꯅꯤ ꯃꯇꯨꯡ ꯃꯈꯣꯏ ꯂꯥꯛꯂꯤꯕꯗꯣ ꯂꯃꯈꯥꯡꯗ ꯂꯩꯔꯤ ꯌꯥꯏꯈꯨꯜ ꯈꯨꯜ ꯐꯥꯎꯕ ꯌꯧꯗ꯭ꯔꯕꯅꯤ ꯂꯃꯈꯥꯡꯗ ꯃꯈꯣꯏ ꯑꯗꯣ ꯂꯕꯨꯛ ꯂꯃꯥꯡ ꯃꯄꯥ ꯆꯥꯕ ꯑꯃꯗ ꯈꯥꯝꯂꯒ ꯁꯒꯣꯜ ꯒꯥꯔꯤ ꯃꯅꯨꯡ ꯑꯗꯨꯗ ꯑꯗꯨꯃꯛ ꯌꯥꯔꯛꯂꯝꯃꯤ ꯑꯍꯜꯒꯤ ꯃꯇꯝꯒ ꯑꯣꯏꯕꯅꯤ ꯁꯅꯥꯖꯥꯎꯗꯨꯗꯤ ꯍꯧꯖꯤꯛ ꯈꯛꯇ ꯂꯦꯞꯈꯤꯕꯁꯤꯗ ꯁꯥꯖꯤꯡ ꯍꯧꯔꯝꯃꯤ ꯇꯨꯝꯕꯒ ꯌꯥꯗꯈꯩ ꯂꯩꯖꯔꯤ ꯃꯅꯤ ꯃꯇꯨꯝ ꯑꯃꯗꯤ ꯆꯥꯎꯍꯜ ꯑꯗꯨꯗꯤ ꯅꯍꯥꯒ ꯑꯣꯏꯕꯅꯤ ꯏꯁꯤꯈꯩ ꯑꯗꯨꯃꯛ ꯀꯩꯁꯨ ꯇꯧꯗꯨꯅ ꯇꯨꯝꯈ꯭ꯔꯤ ꯁꯅꯥꯖꯥꯎꯗꯨ ꯃꯁꯤꯜꯗ ꯁꯨꯝꯅ ꯁꯣꯜꯂꯤ ꯆꯤꯛꯄꯗ ꯌꯥꯗ꯭ꯔꯤ ꯏꯁꯥꯁꯤꯕꯨ ꯌꯥꯗ꯭ꯔꯤꯅꯦ ꯇꯧꯔꯤꯕꯁꯤꯕꯨ ꯑꯩꯕꯨ ꯇꯨꯝꯗꯅ ꯑꯗꯨꯃꯛ ꯂꯦꯜꯂꯒꯗ꯭ꯔꯥ ꯑꯍꯜꯒꯤ ꯃꯇꯝ ꯑꯣꯏꯁꯤꯜꯂꯛꯄ ꯍꯥꯏꯕꯁꯤꯗꯤ ꯅꯨꯡꯉꯥꯏꯅꯤꯡꯉꯥꯏ ꯋꯥ ꯂꯩꯇꯦ ꯁꯒꯣꯜ ꯒꯥꯔꯤꯗꯕꯨ ꯇꯣꯡꯂꯕꯁꯨ ꯆꯤꯛꯄ ꯅꯥꯕ ꯇꯧꯔꯤꯕ ꯉꯥꯏꯈꯣꯅꯦ ꯑꯩꯈꯣꯏꯅ ꯂꯩꯔꯤꯕ ꯂꯝ ꯑꯁꯤꯕꯨ ꯀꯔꯤ ꯈꯨꯜꯕꯨ ꯌꯧꯔꯕꯖꯥꯠꯅꯣ ꯌꯥꯏꯈꯨꯜ ꯌꯧꯒꯗꯕꯗꯤ ꯀꯨꯏꯔꯝꯂꯔꯣꯏꯗ ꯇꯧꯔꯤꯕꯁꯤ ꯍꯌꯦꯡ ꯀꯣꯔꯧ ꯅꯨꯡꯖꯥ ꯑꯌꯨꯛ ꯑꯉꯟꯕꯗꯗꯤ ꯁꯣꯏꯗꯅ ꯌꯥꯏꯈꯨꯜ ꯌꯧꯔꯒꯅꯤ ꯏꯆꯥꯅꯨꯄꯥ ꯇꯣꯂꯦꯟꯒꯤ ꯃꯅꯥꯛꯇꯁꯨ ꯌꯧꯁꯤꯟꯕ ꯉꯝꯂꯒꯅꯤ ꯑꯁꯨꯝꯅ ꯁꯅꯥꯖꯥꯎꯕꯗꯣ ꯃꯁꯤꯜꯗ ꯃꯨꯔꯨꯝ ꯃꯨꯔꯨꯝ ꯁꯣꯟ ꯂꯩꯖꯔꯤꯉꯩ ꯃꯤꯀꯨꯞ ꯑꯁꯤꯗ ꯃꯈꯣꯏꯒꯤ ꯁꯒꯣꯜ ꯒꯥꯔꯤ ꯑꯁꯤꯒꯤ ꯑꯀꯣꯏꯕꯗ ꯀꯅꯥꯒꯨꯝꯕ ꯃꯤꯑꯣꯏ ꯑꯃ ꯆꯠꯄꯒꯨꯝꯅ ꯈꯣꯡꯊꯥꯡ ꯃꯈꯣꯜ ꯑꯃꯈꯛ ꯇꯥꯔꯛꯂꯝꯃꯤ ꯁꯅꯥꯖꯥꯎꯕ ꯃꯁꯤꯜꯗ ꯁꯣꯜꯂꯝꯕꯗꯣ ꯆꯞ ꯂꯦꯞꯄꯤ ꯈꯣꯡꯊꯥꯡ ꯃꯈꯣꯜ ꯑꯗꯣ ꯃꯤ ꯇꯥꯈꯤꯅꯤ ꯃꯇꯥꯒꯨꯝꯅ ꯇꯞꯅ ꯇꯞꯅ ꯊꯥꯡꯕꯒꯨꯝꯅ ꯇꯧꯏ ꯀꯅꯥꯅꯣ ꯇꯥꯏꯕꯪ ꯃꯤꯗꯤ ꯃꯥꯟꯗꯤꯁꯦ ꯑꯩꯈꯣꯏꯅ ꯂꯩꯔꯤꯕ ꯂꯝꯍꯥꯡ ꯑꯁꯤꯕꯨ ꯃꯁꯤꯕꯨ ꯂꯥꯏ ꯇꯤꯟꯒ ꯃꯊꯤ ꯐꯣꯡꯕ ꯍꯥꯏꯅꯕꯤ ꯃꯐꯝ ꯑꯣꯏꯔꯕ ꯖꯥꯠꯂꯥ ꯁꯒꯣꯜ ꯒꯥꯔꯤ ꯑꯁꯤꯒꯤ ꯑꯀꯣꯏꯕꯗ ꯀꯣꯏꯅ ꯀꯣꯏꯅ ꯆꯠꯂꯤꯕꯁꯤꯕꯨ ꯌꯦꯡꯗꯗꯤ ꯌꯦꯡꯂꯒꯦꯗ ꯑꯁꯨꯝꯅ ꯁꯒꯣꯜ ꯒꯥꯔꯤ ꯑꯗꯨꯒꯤ ꯈꯥꯔꯤꯕ ꯄꯗꯥꯔ ꯑꯗꯣ ꯍꯥꯏꯗꯣꯛꯂꯒ ꯌꯦꯡꯂꯛꯄ ꯃꯇꯝ ꯑꯁꯤꯗ ꯎꯔꯤ ꯊꯥꯕꯜꯒꯤ ꯃꯨꯁꯤ ꯃꯨꯁꯤꯔꯕ ꯃꯉꯥꯜꯂꯛ ꯑꯗꯨꯗ ꯍꯅꯨꯕꯤ ꯑꯃ ꯃꯈ꯭ꯋꯥꯡꯒꯤ ꯀꯣꯟ ꯀꯣꯟ ꯆꯠꯂꯒ ꯂꯩꯔꯤꯕꯗꯣ ꯀꯔꯤꯅꯣꯗ ꯂꯝꯍꯥꯡꯁꯤꯗꯕꯨ ꯍꯅꯨꯕꯤ ꯑꯁꯤꯅ ꯆꯠꯂꯤꯕꯁꯤꯕꯨ ꯃꯁꯤ ꯃꯤꯗꯤ ꯑꯣꯏꯔꯝꯂꯣꯏꯁꯦ ꯃꯤ ꯅꯠꯇꯦ ꯃꯥꯒꯤ ꯃꯑꯣꯡ ꯃꯇꯧ ꯑꯁꯤ ꯌꯦꯡꯉꯨꯅꯤ ꯆꯩꯁꯨ ꯑꯁꯤ ꯃꯈꯨꯠ ꯑꯁꯤꯅ ꯋꯥꯡꯅ ꯊꯥꯡꯒꯠꯂꯒ ꯀꯔꯤꯅꯣ ꯁꯥ ꯁꯟ ꯇꯥꯟꯕꯒꯨꯝꯅ ꯇꯧꯔꯤꯕꯁꯤꯅ ꯃꯁꯤ ꯃꯑꯣꯡ ꯑꯃꯅꯤ ꯄꯗꯥꯔ ꯃꯔꯨꯝ ꯑꯁꯤꯗꯒꯤ ꯀꯨꯏꯅꯒ ꯂꯨꯝꯂꯒ ꯌꯦꯡꯂꯨꯕ ꯌꯥꯕ ꯅꯠꯇꯦ ꯑꯩ ꯇꯨꯝꯕꯅ ꯐꯔꯒꯅꯤ ꯋꯥꯌꯣꯡ ꯑꯃ ꯏꯆꯥ ꯆꯥꯔꯣꯏꯗꯧꯔꯤ ꯑꯁꯨꯝꯅ ꯑꯍꯜꯒꯤ ꯃꯇꯝ ꯑꯣꯏꯔꯕ ꯁꯅꯥꯖꯥꯎꯕꯗꯣ ꯄꯗꯥꯔ ꯑꯗꯨ ꯑꯃꯨꯛ ꯈꯟꯖꯟ ꯃꯥꯒꯤ ꯇꯨꯝꯐꯝꯗꯨ ꯆꯪꯁꯤꯜꯂꯒ ꯍꯤꯞꯊꯈꯤꯔꯝꯃꯤ ꯃꯍꯥꯛꯅ ꯉꯁꯤ ꯃꯃꯤꯠꯇ ꯎꯈ꯭ꯔꯤꯕ ꯍꯅꯨꯕꯤ ꯑꯁꯤ ꯀꯅꯥ ꯑꯣꯏꯔꯝꯒꯗꯧꯔꯤꯕ ꯀꯔꯤ ꯑꯣꯏꯔꯛꯀꯗꯧꯔꯤꯕ ꯍꯥꯏꯕꯗꯣ ꯌꯦꯡꯕ ꯇꯥꯔꯤ ꯃꯁꯥꯗꯗꯤ ꯁꯥꯃꯤꯜ ꯑꯃꯗꯤ ꯐꯪꯈ꯭ꯔꯕꯅꯤ ꯉꯁꯤꯒꯤ ꯅꯨꯃꯤꯠ ꯑꯁꯤꯗ ꯂꯥꯏ ꯇꯤꯟꯒꯤ ꯊꯕꯛꯁꯤ ꯑꯍꯜꯒꯤ ꯃꯇꯝꯒ ꯑꯣꯏꯁꯤꯜꯂꯛꯄꯅ ꯑꯃꯥꯏꯕ ꯑꯃ ꯑꯣꯏꯖꯔꯕꯁꯨ ꯃꯍꯥꯛ ꯂꯦꯞꯈꯤꯕ ꯀꯨꯏꯔꯤ ꯃꯈꯣꯏꯅ ꯐꯥꯎꯕ ꯊꯦꯡꯂꯨꯗ꯭ꯔꯕꯅꯤ ꯂꯥꯏꯁꯣꯟ ꯇꯤꯖꯣꯟꯁꯤꯡ ꯑꯗꯣ ꯃꯗꯨꯃꯛꯅ ꯃꯔꯝ ꯑꯣꯏ ꯂꯥꯏꯃꯤꯠ ꯊꯧꯗ꯭ꯔꯤꯕꯅꯤ ꯍꯥꯏꯐꯦꯠ ꯌꯦꯡꯕꯗ ꯈꯪꯗ꯭ꯔꯤꯕꯅꯤ ꯑꯍꯤꯡꯒꯤ ꯃꯇꯝ ꯄꯨꯡ 12 ꯇꯥꯁꯤꯜꯂꯛꯄ ꯃꯇꯝꯅꯤ ꯅꯥꯀꯜ ꯑꯃꯔꯣꯝꯗꯅ ꯀꯝꯗꯧꯔꯤ ꯐꯨꯗꯤꯠꯇ ꯌꯥꯔꯤꯛꯂꯤꯕꯤ ꯁꯨꯟꯗꯔꯤ ꯑꯗꯣ ꯃꯁꯥꯗꯣ ꯑꯏꯪꯕ ꯈꯪ ꯐꯨꯗꯤꯠ ꯑꯗꯨꯗ ꯊꯛ ꯊꯛ ꯅꯤꯛꯑꯒ ꯂꯩꯖꯔꯤ ꯃꯁꯤꯜꯗꯁꯨ ꯀꯔꯤ ꯀꯔꯤꯅꯣ ꯁꯥꯇ꯭ꯔ ꯇꯧꯕꯒꯤ ꯃꯑꯣꯡꯗ ꯄꯪꯁꯣꯟꯗ ꯁꯣꯜꯂꯤ ꯑꯩ ꯄꯪꯁꯥꯎꯗ ꯁꯥꯎꯅꯤꯡꯉꯤꯗ ꯑꯩꯅ ꯍꯧꯖꯤꯛ ꯆꯠꯂꯒꯅꯤ ꯃꯥꯒꯤ ꯑꯃꯨꯔꯦꯡ ꯍꯥꯏꯕꯒꯤ ꯅꯨꯄꯥ ꯑꯃꯨꯖꯥꯎ ꯍꯥꯏꯕꯗꯣ ꯍꯥꯠꯇꯣꯛꯂꯨꯒꯅꯤꯀꯣ ꯑꯩꯅ ꯐꯨꯗꯤꯠ ꯑꯁꯤꯗ ꯑꯏꯪꯕ ꯈꯥꯡꯂꯤꯕꯁꯤ ꯃꯍꯥꯛꯅ ꯊꯣꯛꯍꯜꯂꯤꯕꯅꯤ ꯑꯩꯕꯨ ꯑꯃꯨꯛ ꯈꯨꯟ ꯐꯥꯎꯕ ꯊꯤꯟꯕꯤꯒꯅꯤ ꯍꯥꯏꯗꯨꯅ ꯃꯍꯥꯛꯀꯤ ꯃꯧꯄꯥꯅꯤꯄꯥ ꯆꯝꯄ꯭ꯔꯥ ꯊꯥꯕꯗꯨꯅ ꯑꯩꯕꯨ ꯂꯧꯕ ꯂꯥꯛꯈꯤꯕꯅꯤꯀꯣ ꯃꯗꯨꯃꯁꯨ ꯃꯔꯥ ꯌꯥꯎꯗꯨꯅ ꯑꯗꯨꯃꯛ ꯁꯤꯈ꯭ꯔꯦ ꯑꯩ ꯈꯜꯂꯨꯔꯒ ꯄꯪꯁꯥꯎꯗ ꯁꯥꯎꯅꯤꯡꯉꯤ ꯀꯔꯤ ꯅꯨꯡꯒꯤ ꯂꯥꯛꯂꯕꯅꯣ ꯍꯥꯏꯕꯗꯨ ꯌꯧꯈ꯭ꯔꯤ ꯑꯁꯨꯝꯅ ꯃꯁꯤꯜ ꯑꯗꯨꯗ ꯁꯣꯜ ꯃꯁꯥ ꯃꯊꯟꯗ ꯏꯁꯧ ꯂꯥꯡꯂꯒ ꯂꯩꯖꯔꯤꯉꯩ ꯃꯤꯀꯨꯞ ꯑꯁꯤꯗ ꯃꯍꯥꯛꯅ ꯂꯩꯔꯤꯕ ꯐꯨꯗꯤꯠ ꯑꯁꯤꯒꯤ ꯑꯀꯣꯏꯕꯗ ꯀꯅꯥꯒꯨꯝꯕꯤ ꯍꯅꯨꯕꯤ ꯑꯃ ꯅꯥꯏꯍꯦꯔꯒ ꯆꯪꯂꯛꯄꯒꯨꯝ ꯃꯈꯣꯜ ꯑꯃ ꯇꯥꯔꯛꯂꯝꯃꯤ ꯃꯈꯣꯜ ꯑꯗꯨ ꯇꯥꯕꯗ ꯁꯨꯟꯗꯔꯤ ꯑꯗꯣ ꯃꯁꯤꯜꯗ ꯁꯣꯜꯂꯝꯕ ꯁꯞꯇ꯭ꯔ ꯂꯥꯡꯂꯝꯕꯗꯣ ꯆꯞ ꯂꯦꯞꯄꯤ
mahaki manak adwaidudasu larten thaumayama maingal adu khara leitharaga thalibani. Masibo hanubi nattabrani. Uritu ain leiriba saru phurit asigi marumda setlibase. Masi midi natese. Ai khangeba mahaki mong matawasi ubada isada phawriba samin nasiga. Lahing manam munamini onthungna sathi khri manam masi laisinba ama yauri asama laidi natte masi. Hanubiya lao sida aiga phaminarga wari sasi lao kadaidunu nangna selibadubo. Mahakti lai fataba sanabadina masada akitu zungmamata yawbanati lai urabasu mahangna dum hena kausili adu mahangna kauribado hanubi adudi tari adumak saru phurit adugi marum maduda mahaki midyeng adugi wangmada phatlauna laisinkhri. Thangdaba mikopta sundari ado larten thaumai ado pai hanubi aduna laisinkiba mapa aduda changagi adubu kanasu leiramti samin amuk phangkhiri singmang mangkhibagum tawi. Kainoda mamangi matamda sigomudi amuk phauba thengnadrina tawribasi. Masidi mawong amani karino ne ayu matang isa sada khai tu sunglibasibo. Ai kanadi ngalingai de tumhaubana pharagani ngahak leirabadi barogi pungpham yauksilaklagani barogi pungpham yauksilaklabadi lakna phana bangam loidoribani tumhaubana phari asi haiduna sundari ado masado tu isungsung mahaki ngasagi pampham aduda sangai aduga saru phurit aduda phiya thabadu sub thupsilaga dumak tumkhri. Matam asimaktada nakalla maromnana tolen gi mayumdani tolen dong asi numidang sidi mahaki angawloina hobugum tawdo karimata tawdi ngasai numidang oiramdagi chak mabuk thanasai aduga mayai ka asida magi oina tongana tharaga tummi. Mapa tumung adudi masanupa si ahingda amuk haurakadra khanbada hausik phawba tumbi yadana dumak phamang aduda phamaga leiri. Masani pana mayai ka adani tumlibado mahangna lai ka gi phamangdani tharik thaduna mamong nupiga tuminai. Tumbam sabamga khangdrabani isanupa isau saubasina masa sangawbugum tawraga leirabasida. Pung siri phaniyamna thenglamreni tawribasi Taramathoi makhaibu tasilamgadawri. Ai tummana pharagadaba malida hoida hai magi thokpani. Ai potha haudrabadi saasi hayengdi yamna soklagani itau saubu hoi hayengdi kauraga yum masida karino ahauba amada saminagi makhoidadi aina salaga pangsada sai ai khoidadi nongmada fau aina saasi haidina kauruwasu tawdi asumna masilda son tumlagi haidina famunga sida sangmak matam sida masani pa tolena do haukjiktani ngaidina krok na khoktuna tumlamado mamit manadu lauthuklaga laika gi thongsil mapala duda masamaru ifa fa khai sapting ting na lepgalerami non khalakpadani uribado tumbung aduna karino sibo ibunga selo nang irenjena tumuroko nang ngasi ahinga simadi nangi paabadi yelaklagano nang maibo aibu khangna siu siramganida tumuro olena dusu wadi amata ngangdi masado masing masol nai asawagum ngarangi aduga mahaki tumphak mayai kadu da muksang silaga tomin hipkri ta siang namakti ahingi mata masida mapuroiba amadi makhoigi munungi miyosingado loina tumna khra matam amori engaduna tolena sibu shanarak libani ngasai numidang oiramdagi sanarudrabani hausik amuk ahinga sida mahaki phattabagi masingado kanglak prakhangdi tolena sibu mathang makhadang olagi mathago tawrak libani. Ai diko ai sumunna khalawdrini aina posem nungsem tawriba tolena do makhoigi lai ka adu sanghallamlabadi ai ngondo aina hanjelak loidra haibani aina tawriu posem asi lai ka daga sanghaluba yabanati hoida hi ngasigi de potharagi hayeng ayungan ta dagi hek hau bhaiduni lai afabadi sanadrabanina manghasina marola manungairiba aki ba saktam ngaktani imang sida sapting ting na lepaga leiriba oriba singasi tummage de hai khomlen tukun tan khirami haingi matam asida matam de haujing khiban haujikti numit asimasu
adumak haukri nong sungan fungan tawrakli amai ba sana jaw dudi ahalgi matam goi silakpaga aheng thengnaga tungkhibana masado haujik phawba ya hori mahagi khongbo oireba chawhal lamadi mani matumna sagol gari adu thawba horaklami sagol gari thawbagi kodrok lawba nom haibigi samin phangmada tumlamba sana jawdo mikap phatlawna thoklai ibungo na khoidi mamaga hawdok tabida sagol gari asi hektamak thawra boireko ngai khuni na khoibo sin yaga si amukta sengkhigene aswaida khamani noibo sauhalna mama yaugadorobani khulani khakta ngairabani ayaw selasi aduga ara irenjina isayugado sengdoklo aduga saba thakpa tawro si mama koigadaba natteda ayuga sida dumak yauragadabani asumna makhoi ahumado leptuna sagol gari ado thauduna lakka matam asida ayuki pung nipal ta sinkhri nipal taraka matam dadi yai khuladu yaurari yai khuladu da sawaloigi phaudum sentam pham yom madu da sanga I aduga mama ayu asidabo makhoi yom asibu mi gama ta laitriba sibo tumbabu hago nadriba za ani mama bosaw leibro mahang hanjin kaubadagi yena khadom-dagi bosaw ado singjang pairaga tholai singjang ado mareng banani thangkalaga thoraklibado sahol ubada bosaw ado singjang ado laimai da tham ibungo sahal nakhoi lak labra phareda ai khoi phauga laitadana sing wala ga sarabani ne nahak lakpa ngaibada phare bungo ngai kho na khoi bo sak yamna lamna urini nani na su sak ado loidok toram lagani ai suni ai khoi gi uzaw yena khada hawdo kumsi di yali madu kangli haidna singjang asina khairam dibani ne phare halam su yawrik lidana ahalasina na khoi gi kari thukna bano sahal na mama ahalasisu ai khoi gi laikai gi mama mani ahalasisu mam hoi khol thangnabada amaiba tolen khaina aphawba amalaibado madu ai khoi gi ahalasigi mahaki masa satrani ai khoi gi mama sina tambi khibani mama gi mami sana jawa kawani adu mama ai sayu sengthongna bamukta isinga sabaga laigadra ai khoi gi mama sana jawasi masamu sengdoklaga sa ising sara matung ai namukta thinbiru dabadi yarroi asum tawna sana jawdo bosawgi mayum asida masamu udu singli sak adu sara matung panthari thillu haidna sawhalna makhoi gi sagol gari aduda thangnaba khul tolen gi mayum tamna thilaklami thengnaba mi pung khoding makta tolen gi mayum hangbade loina mak khairli mama na khaiba tolen haibdo masigi yum masida soidna oiragani sang si mama sagol gari asina thongala side hektamak khamlam lagi sana zawbuga sawhalgado parap sangai makhoi nek sanglakpaga tolena dudi masamarudi fa mangolalda hapu subugumna phamaga lairam libdu uri mamit adudasu koro olagi yengi mangola du gya koibada masil da su khangdi pangshona soli sana zawdo tolengi masakado ahanbadadi laksin jaba ngamjadi ahalgi matam moirabadina sana zawna aibungo mangola family baibungo yum masibo amaiba tolengi mayu moirabrani hanjal kawi adubu tolena dudi masadu tarang amanda lairibanina khumdi mahagi thokpa masila duda pangang nang tomong adu parap thoklai kari hangbiga da banu hal mangol thakasida kakhat pira udo sana zawbana ayum masibo amaiba tolengi mayu moirabra tombungna mani kari takpiga da banu isa nupadi haujik wayong sadaba ama oirini lagi thauram pangthong abagi oirabadi haujik makidi khudong saroi haidna haijariba sana zawbana adu winateda aisi mahak puhek takpi tambira khibo sani koiri isagi manakta laktaba haidna laglibani nebung ai gi sanupagi osara yamna nungai jari adudi mangol thagasida kakhatpira udo sumangda dumang leptuna leibadu nungaiti kakhatpira isanupari wayong sadaba haibadu oirabani haujiksi asumna sana zawdu su kakhalhalaba matung wari utai kya saba horaklami sawhalladu salagi haidna hairi sana zawbna ibungo salo
ꯑꯗꯨꯅ ꯑꯩꯈꯣꯏꯅ ꯌꯨꯝꯗ ꯍꯜꯂꯝꯗꯥꯏꯗ ꯀꯔꯝꯕ ꯅꯨꯃꯤꯠꯇ ꯍꯟꯒꯗꯕꯅꯣ ꯍꯥꯏꯕꯗꯣ ꯅꯍꯥꯛꯀꯤ ꯃꯥꯃꯗꯁꯨ ꯈꯪꯍꯜꯂꯛꯎꯀꯣ ꯇꯨꯃꯨꯡ ꯑꯃꯗꯤ ꯑꯃꯥꯏꯕ ꯁꯅꯥꯖꯥꯎꯕꯗꯣ ꯋꯥꯔꯤ ꯑꯁꯨꯝ ꯇꯧꯔꯛꯄꯗ ꯉꯁꯥꯏ ꯃꯈꯩ ꯇꯥꯔꯪ ꯃꯔꯪꯗ ꯂꯩꯔꯤꯕꯗꯣ ꯇꯣꯂꯦꯟꯅꯤ ꯍꯥꯏꯗꯨꯅ ꯃꯄꯥꯅ ꯍꯥꯏꯔꯛꯄꯗ ꯁꯅꯥꯖꯥꯎꯕꯗꯣ ꯇꯨ ꯈꯪꯁꯨꯡ ꯆꯨꯡꯉꯤ ꯑꯉꯛꯄ ꯑꯃ ꯑꯣꯏꯔꯤ ꯃꯁꯛꯀ ꯈꯪꯂꯨꯗꯕꯅꯤ ꯏꯕꯨꯡꯉꯣ ꯑꯁꯤꯕꯨ ꯑꯩꯒꯤ ꯏꯆꯥꯅꯨꯄꯥ ꯑꯃꯥꯏꯕ ꯇꯣꯂꯦꯟꯅ ꯑꯗꯨꯅꯤ ꯍꯥꯏꯕ ꯃꯍꯥꯛꯇꯤ ꯃꯇꯧ ꯀꯔꯝꯅ ꯐꯤꯕꯝ ꯑꯁꯤ ꯑꯣꯏꯈꯤꯕꯅꯣ ꯑꯩꯗꯤ ꯃꯪꯂ ꯍꯥꯔ ꯇꯧꯔꯤꯕꯁꯤꯗꯤ ꯏꯁꯥꯒ ꯎꯅꯔꯒꯅꯤ ꯅꯨꯡꯉꯥꯏꯅ ꯋꯥꯔꯤ ꯁꯥꯔꯒꯅꯤ ꯈꯟꯗꯅ ꯂꯥꯛꯆꯔꯒ ꯏꯁꯥꯒꯤ ꯄꯨꯟꯁꯤꯁꯤꯕꯨ ꯃꯄꯨ ꯃꯍꯥꯛꯅ ꯀꯔꯝꯅ ꯇꯝꯂꯤꯕꯅꯣ ꯇꯨꯃꯨꯡꯅ ꯇꯣꯂꯦꯟꯒꯤ ꯄꯨꯟꯁꯤꯗ ꯊꯣꯛꯈꯤꯕ ꯊꯧꯗꯣꯛ ꯄꯨꯝꯅꯃꯛꯇꯣ ꯃꯔꯤ ꯃꯈꯣꯡ ꯆꯤꯊꯗꯅ ꯂꯣꯏꯅꯃꯛ ꯋꯥꯔꯤ ꯂꯤꯔꯤ ꯋꯥꯔꯤꯁꯤꯡ ꯑꯗꯨ ꯇꯥꯕꯗ ꯑꯍꯜꯒꯤ ꯃꯇꯝ ꯑꯣꯏꯁꯤꯜꯂꯛꯂꯕ ꯁꯅꯥꯖꯥꯎꯕꯗꯣ ꯃꯁꯥꯗꯨ ꯈꯝ ꯊꯦꯡꯅ ꯁꯥꯎꯏ ꯑꯁꯥꯎ ꯄꯔꯩꯅ ꯃꯁꯥꯗꯨ ꯊꯛ ꯊꯛꯅ ꯅꯄꯥ ꯊꯨꯔꯥꯏ ꯃꯆꯥ ꯑꯩꯒꯤ ꯏꯆꯥ ꯇꯣꯂꯦꯟꯗꯕꯨ ꯃꯈꯣꯏꯅ ꯑꯗꯨꯝꯅ ꯇꯧꯕ ꯍꯧꯅꯕ꯭ꯔꯅꯤ ꯃꯕꯨꯛ ꯐꯩ ꯃꯇꯤꯛ ꯃꯈꯣꯏꯅ ꯑꯗꯨꯝꯅ ꯂꯥꯡ ꯊꯥꯛꯄ ꯐꯩ ꯉꯁꯤꯒꯤ ꯅꯨꯃꯤꯠꯇꯗꯤ ꯑꯩꯅ ꯉꯝꯂꯕꯗꯤ ꯃꯈꯣꯏ ꯄꯔꯥ ꯑꯃꯗꯤ ꯇꯝꯕꯤꯒꯅꯤ ꯀꯗꯥꯏ ꯏꯕꯨꯡꯉꯣ ꯏꯁꯤꯡ ꯑꯁꯦꯡꯕ ꯈꯨꯖꯥꯏ ꯑꯃꯗ ꯀꯜꯂꯛꯎ ꯑꯩ ꯊꯕꯛ ꯍꯧꯔꯒꯦꯗꯣ ꯑꯗꯨꯒ ꯗꯥꯏꯔꯦꯟ ꯃꯁꯥ 3 ꯂꯣꯡꯕꯗꯣ ꯃꯗꯨꯃꯇꯪ ꯍꯦꯛꯂꯛꯎ ꯉꯁꯤꯃꯛ ꯏꯆꯥꯅꯨꯄꯥ ꯇꯣꯂꯦꯟ ꯑꯁꯤ ꯑꯅꯥ ꯂꯥꯏꯑꯣꯡ ꯑꯁꯤ ꯍꯥꯟꯅꯒꯤ ꯃꯐꯝꯗ ꯍꯟꯖꯤꯜꯍꯟꯒꯦꯗꯣ ꯑꯁꯨꯝꯅ ꯁꯅꯥꯖꯥꯎꯕꯗꯣ ꯑꯁꯥꯎ ꯄꯔꯩꯅ ꯈꯨꯗꯛꯇ ꯂꯥꯏꯒꯤ ꯄꯣꯠꯂꯝ ꯁꯩꯔꯝꯁꯤꯡ ꯑꯗꯣ ꯂꯥꯡꯅꯕꯒꯤꯗꯃꯛꯇ ꯍꯥꯏꯔꯤ ꯏꯍꯥꯟ ꯍꯥꯟꯕꯗ ꯗꯥꯏꯔꯦꯟ ꯃꯁꯥ 3 ꯂꯣꯡꯕꯗꯨꯒ ꯈꯨꯖꯥꯏꯒꯤ ꯏꯁꯤꯡ ꯑꯁꯦꯡꯕ ꯌꯥꯎꯕꯗꯨꯒ ꯄꯨꯊꯣꯛꯍꯜꯂꯛꯂꯝꯃꯤ ꯑꯗꯨꯒ ꯃꯆꯤꯜꯗ ꯂꯥꯏꯁꯣꯟ ꯇꯥꯏꯔꯦꯜ ꯑꯗꯨꯅ ꯇꯣꯂꯦꯟꯒꯤ ꯃꯁꯥ ꯃꯎ ꯑꯗꯣ ꯁꯤꯟꯕ ꯊꯨꯡꯅ ꯐꯠ ꯐꯠ ꯍꯥꯏꯗꯨꯅ ꯀꯜꯂꯤ ꯇꯣꯂꯦꯟ ꯑꯗꯨꯗꯤ ꯂꯩꯃꯥꯏ ꯊꯛꯇ ꯄꯤꯗ꯭ꯔꯤꯡ ꯄꯤꯗ꯭ꯔꯤꯡ ꯀꯥꯎꯏ ꯃꯁꯥꯗꯨ ꯆꯩꯅꯥ ꯐꯪꯕꯒꯨꯝ ꯈꯣꯡꯅ ꯀꯞꯄꯤ ꯁꯅꯥꯖꯥꯎꯕꯅ ꯅꯪ ꯆꯠꯀꯦ ꯍꯥꯏꯕ꯭ꯔꯥ ꯆꯠꯂꯣꯏ ꯍꯥꯏꯕ꯭ꯔꯥ ꯅꯍꯟꯐꯝꯗ ꯍꯟꯒꯦ ꯍꯥꯏꯕ꯭ꯔꯥ ꯅꯠꯇ꯭ꯔꯕꯗꯤ ꯈꯣꯌꯨꯝ ꯆꯩꯊꯤꯡ ꯑꯌꯥꯛꯄ ꯈꯨꯗꯛ ꯑꯁꯤꯗ ꯐꯪꯕ ꯇꯥꯕꯅꯤꯗꯣ ꯃꯁꯤꯗꯤ ꯌꯥꯔꯣꯏꯗꯧꯔꯤ ꯏꯕꯨꯡꯉꯣ ꯑꯗꯨꯗꯤ ꯁꯨꯃꯥꯏꯅ ꯇꯧꯔꯁꯤ ꯂꯥꯏꯒꯤ ꯄꯣꯠꯂꯝ ꯆꯩꯔꯝ ꯑꯩꯅ ꯍꯥꯏꯈꯤꯕꯗꯣ ꯍꯧꯖꯤꯛꯃꯛ ꯂꯥꯡꯂꯣ ꯉꯁꯤꯃꯛ ꯊꯕꯛ ꯑꯁꯤ ꯄꯥꯡꯊꯣꯛꯇꯕ ꯌꯥꯗꯕꯅꯤ ꯂꯥꯏ ꯑꯁꯤꯗꯤ 3 ꯊꯣꯡꯅ ꯈꯣꯏꯔꯝꯒꯗꯕꯅꯤꯀꯣ ꯃꯉꯣꯟꯗ ꯇꯧꯔꯤꯕꯁꯤ ꯇꯔꯥꯏꯕ ꯑꯃꯗꯤ ꯑꯣꯏꯔꯤ ꯑꯗꯨꯕꯨ ꯑꯩꯅ ꯉꯝꯅꯕ ꯌꯦꯠꯂꯤꯕ ꯄꯨꯝꯕꯁꯤ ꯂꯣꯏꯅꯃꯛ ꯍꯟꯗꯣꯛꯀꯅꯤ ꯑꯁꯨꯝꯅ ꯁꯅꯥꯖꯥꯎꯕꯅ ꯂꯥꯏꯒꯤ ꯄꯣꯠꯂꯝ ꯆꯩꯔꯝꯁꯤꯡ ꯑꯗꯣ ꯑꯌꯨꯛꯀꯤ ꯃꯇꯝꯁꯤꯗꯒꯤ ꯂꯥꯡꯂꯤꯕ ꯄꯣꯠꯂꯝ ꯃꯌꯥꯝ ꯑꯗꯣ ꯃꯪꯒꯣꯜ ꯑꯗꯨꯗ ꯊꯦꯟꯕꯗ ꯊꯥꯡꯀꯣꯛꯄ ꯇꯧꯏ ꯁꯨꯃꯥꯡ ꯃꯇꯣꯜ ꯑꯗꯨꯗ ꯃꯊꯪ ꯃꯅꯥꯎ ꯅꯥꯏꯅ ꯄꯨꯊꯣꯔꯛꯂꯒ ꯃꯩꯕꯨ ꯍꯧꯕꯋꯣ ꯖꯩꯒꯕꯨ ꯇꯧꯕꯋꯣ ꯑꯁꯨꯛꯀꯤ ꯃꯇꯤꯛꯅꯤ ꯂꯥꯛꯅꯔꯤꯕꯁꯤ इहान हानबगी महांगना लाई खाइदोक्लिबदो मदुमदि तराई तौख्री अनिसुब ओइने तौगदुरिबसिदि खितंग लोना थोई अहुमसुब फावबनि तौगदुरिबसि सनाजावबना इबुंगो आइना अनिसुब ओइने तौगदुरिबसिदि नसानुपा तोलेनसि मंगोलगी उखोक्तेनसिदा मखोम खुदसि चेना पुनसिलगा थमगदबनिको नाथोक हनबा यादि मसासि मुक्सनब तौरकनि अतैदा पुनबदि यारोय उखोक्तेन खर कनमसिदा पुनगदबनि अदुगा इबुंगो नखोय युम मसिदा अंगांग नुबिगा लैब्रा आइना थौरम तौरिङै अंगांग कफलक यारेको अंगांगी कपगी मखोल ताबदा तौरिबा थबक पुनमक आरियमदा लोइनमक तागदुरिबनि तुमबुंगदो मसादु स्वाइ लावी अंगांग मसाब तोलेंगी मसादुदी कारामना कपनो हाइदन थियमलुगनि फिबुल नमलगा थंबा याबसु नत्तबनिना थारिक थार सेना सेनखरि अदुगा हौसिक्ति अनि सुबगी लाई खाइदोक्पगी थौरमदो पांथोंगबगीदमक तौरई मतामसिदा मरोमदना अमुरिंगदो लोना तुमिन मखोयगी मनिंगी वखोंगदोमदा थोरकलगा लाई सानरी मपुरोइबदुसु ngarang sundarina sarugi lai fidibi tawraga makhong makhul adu laithikibadagi hagot kankatana satpangamdi ayo saina khanguna do mak phamung de yata dur lei masanu piyamadi masanu padun amuzaw do biyang salli karino haina ngasai gi tawraklibasibo nahan makai tolen bo aina sanabaduga ngasi asigi iman manadi ngasidi iyak hakpugum tawida magi sibo Sanamaki lai khoiram ni masalani mahang na lai khoiram lakpati oiroi ahaiba amaiba amana mali mahang na aini yasili basi hantokpa ngambre yengba taredana asumna amurenga do tolendagi laurakhiba khoi adu pai masila duda laishon dinjon kaya da soli aduga phadi pharana saraba lai fidibi amasum mamang adu da thammi lai fidibi adu gi makhokta jitu mani homne lengsilaga thamlibani adu khakta nati
ꯇꯣꯂꯦꯟꯗꯒꯤ ꯂꯧꯔꯛꯈꯤꯕ ꯈꯣꯏ ꯑꯗꯨꯅ ꯃꯩꯌꯥ ꯑꯗꯨꯗ ꯐꯥꯎꯔꯦꯡ ꯂꯦꯡꯈ꯭ꯔꯤ ꯑꯁꯨꯝꯅ ꯇꯧꯔꯛꯄꯗꯅꯤ ꯎꯈꯣꯡꯇꯦꯅ ꯐꯥꯖꯤꯟ ꯄꯨꯟꯁꯤꯟꯗꯨꯅ ꯊꯝꯂꯤꯕ ꯇꯣꯂꯦꯟ ꯑꯗꯣ ꯃꯁꯥꯗꯨ ꯐꯤꯗ꯭ꯔꯤꯡ ꯐꯤꯗ꯭ꯔꯤꯡ ꯀꯥꯎꯏ ꯂꯥꯎ ꯐꯣꯡꯕꯁꯨ ꯉꯝꯗꯒꯨꯝ ꯇꯧ ꯃꯩꯌꯥ ꯑꯗꯨꯗ ꯐꯤꯕꯨꯜ ꯅꯝꯃꯒꯨꯝ ꯇꯧ ꯁꯤꯡꯂꯤ ꯊꯣꯛꯈꯩ ꯑꯗꯨꯃꯛ ꯈꯥꯡꯂꯒ ꯂꯩꯆꯔꯤ ꯃꯇꯝ ꯑꯁꯤꯗ ꯁꯨꯃꯥꯡ ꯃꯇꯣꯜ ꯑꯗꯨꯗ ꯑꯃꯥꯏꯕ ꯁꯅꯥꯖꯥꯎꯕꯗꯣ ꯃꯀꯣꯛꯇ ꯀꯣꯌꯦꯠ ꯌꯦꯠ ꯈꯨꯗꯩ ꯑꯉꯧꯕ ꯑꯃ ꯁꯦꯠ ꯃꯣꯖꯥ ꯐꯨꯔꯤꯠ ꯑꯃ ꯂꯤꯠ ꯂꯥꯏꯒꯤ ꯊꯧꯔꯝ ꯑꯗꯣ ꯃꯈꯥ ꯇꯥꯅ ꯑꯗꯨꯃꯛ ꯄꯥꯡꯊꯣꯛꯂꯤꯕꯅꯤ ꯃꯍꯥꯛꯁꯨ ꯑꯔꯥꯏꯕ ꯊꯕꯛ ꯑꯃꯗꯤ ꯑꯣꯏꯗꯕꯅꯤꯅ ꯃꯁꯥꯗꯨ ꯍꯨꯃꯥꯡꯗ ꯄꯨꯡꯂꯨꯞꯂꯤ ꯍꯧꯖꯤꯛ ꯇꯧꯔꯤꯕꯁꯤꯗꯤ ꯃꯤꯑꯣꯏꯕꯅ ꯁꯤꯔꯕ ꯃꯇꯝ ꯃꯪꯗ ꯄꯣꯠꯂꯣꯏꯕꯒꯨꯝꯅ ꯃꯈꯣꯏꯒꯤ ꯁꯨꯃꯥꯡ ꯑꯁꯤꯗ ꯈꯔ ꯄꯤꯛꯇꯛꯅ ꯄꯣꯠꯂꯣꯏꯔꯤꯕꯅꯤ ꯑꯗꯨꯒ ꯄꯣꯠꯂꯣꯏꯔꯤꯕꯁꯤꯗ ꯃꯩ ꯆꯪꯗꯕ ꯆꯐꯨ ꯑꯃ ꯏꯁꯤꯡꯅ ꯊꯟꯀꯣꯛ ꯇꯧꯅ ꯄꯥꯏ ꯑꯗꯨꯒ ꯄꯣꯠꯂꯣꯏꯔꯤꯕꯗꯨꯒꯤ ꯑꯀꯣꯏꯕꯗ ꯇꯞꯅ ꯇꯞꯅ ꯍꯥꯏꯔꯒ ꯆꯠꯂꯤ ꯑꯃꯥꯏꯕ ꯁꯅꯥꯖꯥꯎꯕꯗꯣ ꯑꯁꯨꯝꯅ ꯇꯧꯔꯤꯕꯒꯤ ꯃꯔꯝꯗꯤ ꯇꯣꯂꯦꯟꯒꯤ ꯃꯁꯥꯗ ꯌꯦꯠꯂꯤꯕ ꯄꯣꯝꯕꯁꯤ ꯂꯣꯏꯅꯃꯛ ꯀꯣꯛꯊꯣꯛꯍꯟꯈ꯭ꯔꯕ ꯃꯇꯨꯡ ꯑꯅꯧꯕ ꯄꯨꯟꯁꯤ ꯃꯔꯦꯜ ꯑꯃꯗ ꯍꯟꯖꯤꯜꯂꯛꯅꯕꯒꯤꯗꯃꯛꯅꯤ ꯑꯃꯥꯏꯕ ꯁꯅꯥꯖꯥꯎꯕꯁꯤꯅ ꯁꯤꯜꯂꯤꯕꯁꯤ ꯆꯐꯨ ꯑꯗꯨꯗ ꯌꯥꯎꯔꯤꯕ ꯏꯁꯤꯡ ꯄꯨꯝꯅꯃꯛꯇꯣ ꯃꯩ ꯍꯧꯔꯤꯕꯗꯨꯒꯤ ꯑꯀꯣꯏꯕꯗ ꯀꯔꯤꯃꯇ ꯂꯦꯝꯗꯈꯩ ꯈꯖꯤꯛ ꯈꯖꯤꯛ ꯍꯩꯕꯗꯨꯅ ꯏꯁꯤꯡ ꯑꯗꯨ ꯄꯨꯡꯂꯣꯏ ꯂꯣꯏꯔꯤ ꯏꯁꯤꯡ ꯑꯗꯨꯅ ꯂꯣꯏꯔꯕꯗ ꯆꯐꯨ ꯑꯗꯨ ꯂꯩꯃꯥꯏ ꯑꯗꯨꯗ ꯕꯣꯝ ꯂꯥꯎꯅ ꯊꯥꯗꯔꯒ ꯑꯗꯨꯃꯛ ꯃꯆꯦ ꯇꯥꯅ ꯊꯨꯒꯥꯏ ꯃꯈ꯭ꯋꯥꯡ ꯅꯥꯕꯅꯁꯨ ꯂꯣꯏꯔꯕꯅꯤ ꯑꯃꯥꯏꯕ ꯁꯅꯥꯖꯥꯎꯕꯗꯣ ꯈ꯭ꯋꯥꯡ ꯑꯁꯤꯅꯒ ꯅꯥꯕꯅꯤ ꯏꯕꯨꯡꯉꯣ ꯇꯣꯂꯦꯟꯒꯤ ꯃꯄꯥ ꯂꯣꯏꯔꯕꯅꯤ ꯂꯥꯏꯒꯤ ꯊꯧꯔꯝ ꯑꯅꯤ ꯁꯨꯕꯒꯤꯁꯤ ꯃꯄꯨꯡ ꯐꯥꯅ ꯂꯣꯏꯁꯤꯟꯈ꯭ꯔꯦ ꯑꯍꯨꯝ ꯁꯨꯕ ꯑꯁꯤꯒꯤꯗꯤ ꯍꯣꯔꯦꯟ ꯅꯨꯃꯤꯗꯥꯡ ꯋꯥꯏꯔꯝꯒꯤ ꯃꯇꯝꯗ ꯇꯧꯒꯗꯕꯅꯤ ꯅꯨꯡꯊꯤꯜꯒꯤ ꯃꯇꯝꯁꯨ ꯂꯥꯟꯊꯔꯛꯂꯦ ꯐꯔꯦ ꯏꯕꯨꯡꯉꯣ ꯑꯩꯁꯨ ꯆꯣꯛꯊꯕꯗꯤ ꯌꯥꯗ꯭ꯔꯤ ꯏꯁꯥꯁꯤ ꯉꯥꯏꯍꯥꯛ ꯄꯣꯊꯥꯒꯦ ꯆꯠꯂꯣ ꯆꯠꯂꯣ ꯊꯛꯄ ꯌꯥꯕ ꯏꯁꯤꯡ ꯈꯨꯖꯥꯏ ꯑꯃꯗ ꯀꯜꯂꯛꯎ ꯑꯩ ꯈꯔ ꯊꯛꯀꯦꯅꯦ ꯏꯕꯨꯡꯉꯣ ꯇꯨꯃꯨꯡ ꯑꯗꯨꯅ ꯏꯁꯤꯡ ꯂꯧꯔꯨꯔꯒ ꯑꯃꯥꯏꯕ ꯁꯅꯥꯖꯥꯎꯕꯗꯣ ꯃꯕꯨꯛ ꯑꯗꯨ ꯄꯦꯟꯀꯩ ꯄꯤꯊꯛꯂꯤ ꯄꯨꯟꯁꯤ ꯁꯥꯡꯒꯅꯤꯍꯦ ꯉꯥꯒꯤ ꯏꯁꯤꯡ ꯑꯁꯤꯗꯤ ꯑꯣꯟꯊꯣꯛꯅ ꯍꯥꯎꯈ꯭ꯔꯦ ꯍꯌꯨꯝ ꯁꯤꯗꯕ ꯏꯕꯨꯡꯉꯣ ꯅꯪꯒꯤ ꯃꯤꯡ ꯑꯗꯨꯕꯨ ꯀꯔꯤ ꯍꯥꯏꯕ ꯇꯥꯗ ꯑꯩꯒꯤ ꯃꯤꯡꯗꯤ ꯇꯣꯃꯨꯡ ꯍꯥꯏꯗꯅ ꯀꯣꯜꯂꯣꯏꯅꯩꯗꯣ ꯏꯕꯨꯡꯉꯣ ꯇꯣꯂꯦꯟꯒꯤ ꯃꯄꯥ ꯇꯣꯝꯕꯨꯡ ꯃꯤꯡꯕꯨ ꯐꯖꯅ ꯆꯥꯟꯅꯔꯤ ꯅꯆꯥꯅꯨꯄꯥꯒꯤ ꯃꯁꯥꯗ ꯌꯦꯠꯂꯤꯕꯁꯤ ꯇꯔꯥꯏ ꯇꯔꯥꯏꯕ ꯑꯣꯏꯔꯝꯗꯦꯅꯤ ꯑꯩꯅ ꯍꯞꯇꯥ ꯑꯃꯨꯛꯇꯒ ꯆꯣꯟꯊꯔꯒ ꯂꯥꯛꯂꯝꯂꯕꯗꯤ ꯅꯆꯥꯅꯨꯄꯥꯁꯤ ꯀꯟꯕ ꯉꯝꯂꯣꯏꯗꯕꯅꯤ ꯂꯝꯕꯤ ꯂꯝꯖꯥꯎꯗ ꯀꯣꯏꯆꯠ ꯆꯠ ꯃꯉꯛ ꯁꯝꯗ ꯀꯣꯛꯇꯥ ꯌꯥꯜꯂꯒꯗꯕꯅꯤ ꯏꯕꯨꯡꯉꯣ ꯇꯨꯝꯕꯨꯡꯅ ꯑꯁ ꯑꯣꯟꯊꯣꯛꯅ ꯐꯈ꯭ꯔꯦꯗ ꯏꯁꯣꯔ ꯃꯍꯥꯛ ꯂꯩꯇꯦ ꯍꯥꯏꯕ ꯌꯥꯔꯦꯀꯣ ꯃꯇꯥꯡ ꯆꯥꯅ ꯇꯥꯗꯨꯅ ꯂꯥꯛꯄꯤꯕꯗꯒꯤ ꯏꯆꯥꯅꯨꯄꯥꯒꯤ ꯄꯨꯟꯁꯤ ꯑꯁꯤ ꯀꯟꯕ ꯉꯝꯒꯗꯧꯔꯤꯕꯁꯤꯅꯤ ꯑꯗꯨꯗꯤ ꯇꯥꯗ ꯄꯣꯊꯥꯕꯤꯔꯣ ꯁꯨꯝ ꯏꯃꯨꯡ ꯑꯁꯣꯝꯗ ꯉꯥꯏꯍꯥꯛꯇ ꯑꯣꯏꯔꯕꯁꯨ ꯈ꯭ꯋꯥꯡ ꯅꯥꯔꯤꯕꯗꯨ ꯐꯅꯕꯒꯤꯗꯃꯛꯇ ꯇꯤꯡꯊꯣꯛꯄꯤꯔꯨ ꯂꯥꯎꯗꯣ ꯇꯥꯗ ꯑꯃꯔꯣꯝꯗꯅ ꯑꯅꯤꯁꯨꯕꯒꯤ ꯂꯥꯏꯒꯤ ꯊꯧꯔꯝ ꯑꯗꯨ ꯂꯣꯏꯈ꯭ꯔꯕꯗ ꯑꯃꯣꯔꯦꯡ ꯑꯗꯨꯗꯤ ꯋꯥꯈꯣꯡ ꯑꯗꯨꯗ ꯃꯈꯥ ꯁꯤꯛꯏ ꯃꯄꯤ ꯇꯥꯈꯩ ꯁꯥꯎꯖꯔꯤ ꯀꯔꯤꯅꯣ ꯑꯩꯅ ꯑꯁꯨꯛ ꯂꯩꯁꯤꯜꯂꯒ ꯇꯧꯔꯤꯕꯁꯤꯕꯨ ꯃꯈꯣꯏꯅ ꯅꯝꯗꯅ ꯍꯦꯛ ꯍꯟꯗꯣꯔꯛꯂꯤꯕꯁꯤꯕꯨ ꯀꯥꯟꯅꯗꯦ ꯃꯈꯣꯏꯅ ꯍꯦꯟꯖꯤꯜꯂꯛꯀꯗꯧꯔꯤ ꯄꯥꯔꯩ ꯑꯃꯇ ꯉꯥꯏꯔꯕꯅꯤ ꯍꯥꯏꯕꯅꯤ ꯃꯁꯤꯃꯇꯪ ꯂꯩꯊꯣꯛꯈ꯭ꯔꯕꯗꯤ ꯑꯩꯅ ꯇꯧꯔꯤꯕ ꯄꯨꯝꯅꯃꯛꯁꯤ ꯑꯔꯦꯝꯕ ꯇꯥꯔꯒꯅꯤ ꯑꯗꯨꯗꯤ ꯄꯥꯔꯩ ꯑꯅꯤ ꯑꯍꯨꯝ ꯂꯩꯁꯤꯟꯅꯕ ꯌꯥꯗꯦ ꯀꯔꯝꯅ ꯂꯩꯁꯤꯟꯁꯤꯒꯦ ꯃꯁꯤꯗꯤ ꯀꯥꯟꯅꯗꯦ ꯀꯔꯝ ꯇꯧꯁꯤꯒꯦ ꯐꯔꯦ ꯃꯍꯥꯛꯀꯤꯗꯃꯛ ꯑꯩꯅ ꯎꯁꯤꯟꯁꯤꯜꯂꯤꯕ ꯐꯗꯤ ꯐꯗꯥꯅ ꯁꯥꯔꯕ ꯂꯥꯏꯐꯤꯗꯤꯕꯤ ꯑꯁꯤ ꯃꯉꯛ ꯑꯁꯤꯗ ꯊꯧꯔꯤ ꯊꯨ ꯈꯣꯏꯒꯤ ꯋꯥꯇꯣꯜ ꯑꯁꯤꯗ ꯌꯥꯜꯂꯒ ꯊꯝꯂꯒꯦꯗꯣ ꯑꯁꯨꯝ ꯇꯧꯅ ꯍꯥꯠꯄꯅ ꯐꯔꯦ ꯑꯁꯨꯝꯅ ꯃꯍꯥꯛꯅ ꯄꯥꯏꯔꯤꯕ ꯇꯣꯂꯦꯟꯒꯤ ꯃꯍꯨꯠ ꯃꯔꯦꯟꯁꯤꯡ ꯎꯁꯤꯟ ꯇꯧꯔꯤꯕ ꯂꯥꯏꯐꯤꯗꯤꯕꯤ ꯑꯗꯣ ꯃꯈꯅꯥꯎ ꯑꯗꯨꯗꯁꯨ ꯈꯣꯏꯅ ꯂꯦꯡꯉꯤ ꯃꯀꯣꯛ ꯑꯗꯨꯗꯅ ꯌꯦꯇꯨꯝ ꯑꯍꯨꯝ ꯑꯅꯤꯅ ꯑꯗꯨꯃꯛ ꯊꯤꯡꯖꯤꯜꯂꯒ ꯊꯝꯂꯤꯕꯗꯣ ꯃꯉꯛꯁꯤ ꯃꯄꯥꯗꯨꯗ ꯂꯪ ꯑꯍꯤꯡꯕ ꯇꯔꯦꯠꯇ ꯊꯧꯔꯤ ꯊꯨꯕꯒꯨꯝꯅ ꯊꯨꯈ꯭ꯔꯤ ꯑꯗꯨꯒ ꯃꯈꯣꯏꯒꯤ ꯋꯥꯇꯣꯜꯒꯤ ꯃꯇꯣꯜ ꯍꯥꯏꯊꯕꯗꯨꯗ ꯀꯤꯁꯜꯂꯒ ꯑꯗꯨꯃꯛ ꯌꯥꯜꯂꯒ ꯊꯝꯈꯤꯔꯝꯃꯤ ꯑꯁꯨꯝꯅ ꯇꯧꯔꯛꯄꯁꯤꯗꯅꯤ ꯑꯃꯔꯣꯝꯗꯅ ꯇꯣꯂꯦꯟ ꯑꯗꯣ ꯉꯁꯥꯏ ꯂꯥꯏ ꯈꯣꯏꯔꯝꯕꯗꯒꯤ ꯄꯨꯟꯈꯤꯕꯗꯣ ꯍꯧꯖꯤꯛ ꯐꯥꯎꯕ ꯊꯥꯗꯣꯛꯇ꯭ꯔꯤꯕꯅꯤ ꯃꯁꯥ ꯄꯨꯝꯅꯃꯛꯇꯣ ꯊꯧꯔꯤꯅ ꯂꯣꯏꯅꯃꯛ ꯌꯦꯠꯁꯤꯜꯂꯤ ꯃꯌꯥ ꯑꯗꯨꯗꯁꯨ ꯈꯨꯗꯩ ꯃꯇꯦꯛ ꯑꯃꯅ ꯐꯤꯕꯣꯜ ꯅꯝꯂꯒ ꯊꯝꯂꯤꯕꯗꯣ ꯃꯁꯥꯗꯨ ꯀꯔꯤꯒꯨꯝꯕ ꯑꯃ ꯇꯧꯔꯛꯂꯤ ꯁꯤꯔꯝꯗꯥꯏꯒꯨꯝꯅꯅꯤ ꯑꯗꯨꯕꯨ ꯃꯍꯥꯛꯀꯤ ꯃꯔꯥꯏꯕꯛ ꯐꯕ ꯑꯃꯅ ꯃꯇꯝ ꯑꯁꯤꯗ ꯃꯃꯥ ꯊꯔꯦꯛ ꯊꯥꯗꯣ ꯄꯔ ꯃꯄꯥꯜ ꯊꯣꯛꯂꯛꯄꯗ ꯃꯆꯥꯅꯨꯄꯥꯒꯤ ꯐꯤꯕꯝ ꯑꯗꯣ ꯍꯦꯛ ꯎꯔꯨꯔꯤ ꯇꯥꯕ꯭ꯔꯣ ꯅꯆꯥꯅꯨꯄꯥꯁꯤ ꯀꯩꯅꯣꯝꯃ ꯇꯧꯔꯦꯅꯦ ꯑꯃꯥꯏꯕ ꯑꯃꯨꯛꯇ ꯊꯣꯛꯄꯤꯔꯛꯎ ꯏꯆꯥꯅꯨꯄꯥꯁꯤ ꯑꯃꯨꯛꯇ ꯌꯦꯡꯁꯤꯟꯕꯤꯔꯨ ꯂꯥꯎ ꯅꯠꯇ꯭ꯔꯕꯗꯤ ꯏꯆꯥꯅꯨꯄꯥꯁꯤ ꯁꯣꯏꯗꯅ ꯁꯤꯕ ꯇꯥꯔꯦ ꯍꯥꯏꯕꯅꯤ ꯇꯨꯝꯕꯨꯡ ꯑꯃꯗꯤ ꯑꯃꯥꯏꯕ ꯁꯅꯥꯖꯥꯎꯕꯗꯣ ꯃꯌꯥꯏ ꯀꯥꯗꯨꯗ ꯐꯛ ꯑꯃ ꯊꯥꯔꯒ ꯄꯣꯊꯥꯔꯝꯕꯗꯒꯤ ꯄꯔꯞ ꯊꯣꯛꯂꯛꯏ ꯇꯣꯂꯦꯟꯒꯤ ꯃꯑꯣꯡ ꯑꯗꯨ ꯎꯕꯗ ꯁꯅꯥꯖꯥꯎꯕꯅ ꯏꯕꯨꯡꯉꯣ ꯃꯁꯤꯗꯤ ꯃꯑꯣꯡ ꯑꯃ ꯇꯧꯏ ꯄꯨꯜꯂꯤꯕ ꯐꯤꯕꯝ ꯅꯝꯂꯤꯕꯁꯤ ꯊꯥꯗꯣꯛ ꯏꯕꯨꯡꯉꯣ ꯀꯨꯏꯊꯔꯕꯗꯤ ꯁꯣꯏꯗꯅ ꯁꯤꯕ ꯇꯥꯔꯤꯅꯤ
ꯑꯁꯨꯝꯅ ꯊꯧꯔꯤ ꯀꯤꯔꯤꯕꯗꯨ ꯂꯧꯊꯣꯛꯇꯤ ꯊꯥꯡ ꯑꯃ ꯇꯧꯔꯒ ꯊꯧꯔꯤ ꯑꯗꯨ ꯀꯛꯊꯠꯂꯤ ꯑꯗꯨꯒ ꯇꯣꯂꯦꯟꯒꯤ ꯃꯁꯥꯗꯣ ꯃꯪꯒꯣꯜꯒꯤ ꯐꯝꯃꯦꯜ ꯑꯗꯨꯗ ꯉꯥꯏꯍꯥꯛꯇꯪ ꯍꯤꯞꯄꯜꯂꯤ ꯇꯣꯂꯦꯟ ꯑꯗꯨꯗꯤ ꯑꯁꯤꯕꯒ ꯄꯥꯡꯀꯛ ꯑꯣꯏꯔꯕꯅꯤ ꯁꯣꯔ ꯊꯤꯡꯈ꯭ꯔꯤ ꯃꯤꯍꯨꯜ ꯑꯗꯨꯗꯤ ꯑꯗꯨꯃꯛ ꯁꯣꯡꯉꯤ ꯑꯃꯥꯏꯕ ꯁꯅꯥꯖꯥꯎꯕꯅ ꯃꯥꯡꯕ ꯇꯥꯔꯦꯗꯅ ꯁꯤꯗꯤ ꯏꯕꯨꯡꯉꯣ ꯑꯍꯨꯝ ꯁꯨꯕꯒꯤ ꯊꯧꯔꯝ ꯑꯁꯤ ꯍꯧꯖꯤꯛꯃꯛ ꯄꯥꯡꯊꯣꯛꯂꯁꯤ ꯅꯨꯡꯁꯥꯁꯨ ꯍꯥꯏꯊꯔꯦ ꯅꯨꯃꯤꯗꯥꯡ ꯋꯥꯏꯔꯝ ꯉꯥꯏꯔꯕꯗꯤ ꯌꯥꯒꯗꯕ ꯃꯥꯟꯗ꯭ꯔꯤ ꯅꯈꯣꯏꯒꯤ ꯌꯣꯠꯁꯕꯤ ꯂꯩꯕ꯭ꯔꯥ ꯌꯣꯠꯁꯕꯤ ꯃꯈꯣꯡ ꯑꯍꯨꯝ ꯄꯥꯟꯕꯗꯣ ꯄꯨꯊꯣꯔꯛꯎ ꯃꯗꯨꯅ ꯑꯔꯣꯏꯕ ꯑꯣꯏꯒꯗꯕꯅꯤ ꯏꯔꯥ ꯑꯗꯨꯒ ꯅꯈꯣꯏꯒꯤ ꯈꯣꯏꯖꯨ ꯂꯩꯈꯥꯝ ꯂꯩꯔꯕꯗꯤ ꯃꯗꯨꯁꯨ ꯄꯨꯊꯣꯔꯛꯎ ꯃꯗꯨ ꯇꯧꯗ꯭ꯔꯕꯗꯤ ꯌꯥꯔꯔꯣꯏ ꯑꯗꯨꯒ ꯂꯥꯏꯒꯤ ꯄꯣꯠꯂꯝ ꯑꯃꯁꯨ ꯋꯥꯠꯂꯤꯒꯨꯝ ꯇꯧꯏꯅꯤ ꯑꯩꯁꯤ ꯑꯁꯤꯒꯨꯝꯕ ꯊꯧꯔꯝ ꯑꯁꯤ ꯄꯥꯡꯊꯣꯛꯇꯕ ꯀꯨꯏꯔꯕꯅꯤꯅ ꯂꯣꯏꯅꯃꯛ ꯈꯥꯎꯔꯤ ꯑꯣ ꯅꯤꯡꯁꯤꯡꯉꯛꯏ ꯅꯈꯣꯏꯒꯤ ꯍꯩꯀ꯭ꯔꯦꯡ ꯂꯩꯕ꯭ꯔꯥ ꯍꯩꯀ꯭ꯔꯦꯡ ꯃꯅꯥꯗꯨ ꯍꯦꯛꯂꯛꯎ ꯃꯗꯨꯁꯨ ꯌꯥꯎꯗꯕ ꯌꯥꯗꯕꯅꯤꯀꯣ ꯀꯔꯤꯒꯨꯝꯕ ꯃꯅꯥꯗꯨ ꯄꯥꯟꯗ꯭ꯔꯕꯗꯤ ꯃꯅꯥꯗꯨ ꯂꯣꯏꯅꯃꯛ ꯀꯦꯟꯈ꯭ꯔꯕꯗꯤ ꯃꯁꯥ ꯑꯀꯪꯕ ꯑꯍꯨꯝꯈꯛ ꯊꯦꯛꯂꯛꯀꯗꯕꯅꯤꯀꯣ ꯊꯨꯔꯕꯅꯤ ꯍꯧꯖꯤꯛꯃꯛ ꯇꯧꯒꯗꯕꯅꯤ ꯆꯠꯂꯨꯅꯦꯍꯦ ꯅꯪꯕꯣ ꯑꯁꯨꯝꯅ ꯑꯃꯥꯏꯕ ꯁꯅꯥꯖꯥꯎꯕꯗꯣ ꯉꯁꯥꯏꯒꯤ ꯃꯍꯥꯛꯅ ꯑꯅꯤꯁꯨꯕꯒꯤ ꯐꯥꯎꯕ ꯄꯥꯡꯊꯣꯛꯂꯝꯕ ꯃꯐꯝ ꯑꯗꯨꯗ ꯂꯥꯛꯂꯒ ꯍꯧꯖꯤꯛ ꯑꯃꯨꯛ ꯌꯣꯠꯁꯕꯤ ꯃꯈꯣꯡ ꯑꯗꯨ ꯇꯧꯔꯒ ꯃꯩ ꯍꯧꯕ ꯍꯧꯈ꯭ꯔꯤ ꯃꯩ ꯑꯗꯨ ꯁꯤꯡꯖꯥꯅꯅꯤ ꯍꯧꯔꯤꯕꯗꯣ ꯃꯩ ꯍꯧꯕ ꯍꯦꯛ ꯍꯧꯕꯒ ꯈꯣꯏꯖꯨ ꯂꯩꯈꯥꯝ ꯑꯃꯗꯤ ꯍꯩꯀ꯭ꯔꯦꯡꯒꯤ ꯃꯁꯥ ꯑꯀꯪꯕꯗꯨ ꯄꯨꯔꯛꯂꯤ ꯃꯅꯥ ꯄꯥꯜꯂꯝꯗꯕꯗꯒꯤ ꯂꯣꯏꯅꯃꯛ ꯀꯦꯟꯈꯤꯕꯗꯒꯤ ꯍꯧꯖꯤꯛꯇꯤ ꯑꯍꯨꯝ ꯁꯨꯕꯒꯤ ꯂꯥꯏꯒꯤ ꯊꯧꯔꯝ ꯑꯁꯤ ꯄꯥꯡꯊꯣꯛꯄ ꯍꯧꯔꯛꯂꯝꯃꯤ ꯑꯍꯨꯝ ꯁꯨꯕꯒꯤꯁꯤ ꯇꯧꯔꯛꯄꯁꯤꯗ ꯅꯥꯀꯜ ꯑꯃꯔꯣꯝꯗꯅ ꯀꯝꯗꯧꯔꯤ ꯉꯁꯥꯏ ꯃꯈꯩ ꯋꯥꯇꯣꯜ ꯑꯗꯨꯗ ꯂꯥꯏ ꯐꯤꯗꯤꯕꯤ ꯑꯗꯣ ꯃꯉꯛ ꯁꯥꯃꯗꯨꯗ ꯊꯧꯔꯤꯅ ꯊꯨꯕꯒꯨꯝꯅ ꯂꯪ ꯑꯍꯤꯡꯕ ꯇꯔꯦꯠꯅ ꯇꯧꯔꯒ ꯌꯥꯟꯗꯨꯅ ꯊꯝꯂꯤꯕꯗꯣ ꯂꯪ ꯑꯍꯤꯡꯕ ꯇꯔꯦꯠ ꯑꯗꯨꯒꯤ ꯃꯌꯥꯏꯗ ꯃꯩꯅ ꯆꯥꯛꯄꯒꯨꯝꯅ ꯃꯩꯈꯨ ꯇꯞꯅ ꯇꯞꯅ ꯈꯨꯔꯛꯂꯝꯃꯤ ꯊꯪꯅꯕ ꯃꯤꯀꯨꯞꯇ ꯂꯪ ꯑꯗꯨ ꯊꯥꯕꯠꯇ ꯂꯥꯏ ꯐꯤꯗꯤꯕꯤ ꯑꯗꯣ ꯂꯩꯃꯥꯏꯗ ꯕꯣꯝ ꯂꯥꯎꯅ ꯇꯥꯔꯛꯂꯤ ꯑꯁꯨꯝꯅ ꯍꯦꯛ ꯇꯧꯔꯛꯄꯒ ꯑꯃꯔꯣꯝꯗ ꯇꯣꯂꯤꯟ ꯁꯣꯔ ꯊꯤꯡꯂꯨꯔꯕꯗꯣ ꯁꯣꯔ ꯑꯗꯨ ꯆꯥꯎꯅ ꯍꯣꯜꯂꯛꯏ ꯌꯥꯝꯅ ꯋꯥꯔꯨꯕꯒꯤ ꯃꯑꯣꯡꯗ ꯑꯗꯨꯒ ꯍꯧꯖꯤꯛꯇꯤ ꯃꯁꯥꯗꯣ ꯐꯤꯗ꯭ꯔꯤꯡ ꯆꯣꯡꯕ ꯄꯪꯀꯥꯎꯗ ꯀꯥꯎꯕ ꯃꯁꯤꯗ ꯎꯔꯥꯎ ꯊꯔꯥꯎꯕꯁꯨ ꯇꯧꯔꯛꯂꯝꯃꯤ ꯑꯃꯥꯏꯕ ꯁꯅꯥꯖꯥꯎꯕꯗꯨꯁꯨ ꯂꯥꯏꯒꯤ ꯊꯧꯔꯝ ꯑꯗꯨ ꯊꯨꯖꯅꯕꯒꯤꯗꯃꯛ ꯀꯟꯅ ꯍꯣꯠꯅꯩ ꯃꯇꯝ ꯑꯁꯤꯗ ꯑꯍꯜꯒꯤ ꯃꯇꯝꯒ ꯑꯣꯏꯁꯤꯜꯂꯛꯄꯅꯤ ꯃꯀꯣꯛ ꯑꯗꯨ ꯉꯥꯎꯕꯅꯗꯤ ꯌꯥꯗ꯭ꯔꯕꯅꯤ ꯃꯩꯁꯥꯅꯒ ꯉꯁꯥꯏꯗꯒꯤ ꯅꯨꯡꯁꯥ ꯁꯥꯈ꯭ꯔꯕꯁꯤꯗ ꯃꯩꯁꯥꯅ ꯐꯨꯖꯤꯜꯂꯛꯄꯗꯨꯗ ꯃꯃꯩ ꯊꯪꯗꯦꯗꯤ ꯃꯍꯥꯛ ꯑꯗꯣ ꯎꯁꯤꯜ ꯅꯥꯁꯤꯟ ꯃꯍꯥꯛꯀꯤ ꯉꯝꯖꯕꯤ ꯐꯨꯗꯣꯛꯂꯕ ꯃꯇꯨꯡ ꯇꯣꯂꯦꯟꯒꯤ ꯑꯍꯨꯝ ꯁꯨꯕꯒꯤ ꯊꯧꯔꯝ ꯑꯗꯨꯁꯨ ꯂꯥꯏ ꯈꯥꯏꯗꯣꯛꯄꯗꯨꯁꯨ ꯃꯄꯨꯡ ꯐꯥꯅ ꯂꯣꯏꯈ꯭ꯔꯤ ꯍꯦꯛ ꯂꯣꯏꯕꯒ ꯁꯨꯃꯥꯡ ꯃꯇꯣꯜ ꯑꯗꯨꯗ ꯋꯥꯈꯜ ꯇꯥꯗꯅ ꯑꯗꯨꯃꯛ ꯂꯣꯡꯈ꯭ꯔꯥꯛ ꯂꯣꯡꯅ ꯑꯃꯥꯏꯕ ꯁꯅꯥꯖꯥꯎꯕꯗꯣ ꯂꯦꯛꯊꯔꯛꯂꯝꯃꯤ ꯇꯨꯝꯕꯨꯡꯅ ꯃꯃꯥ ꯀꯔꯤꯅꯣ ꯇꯧꯔꯤꯕꯁꯤꯗꯤ ꯑꯃꯥꯏꯕꯁꯤ ꯁꯣꯏꯗꯅꯃꯛꯀꯤ ꯐꯔꯛ ꯇꯥꯕ ꯇꯥꯔꯤ ꯅꯆꯥꯅꯨꯄꯥꯁꯤ ꯁꯦꯟꯅꯧꯀꯣ ꯃꯁꯥꯗ ꯀꯥꯎꯔꯤꯕꯁꯤ ꯃꯁꯥꯅ ꯐꯤꯗ꯭ꯔꯤꯡ ꯆꯣꯡꯂꯤꯕꯁꯤ ꯅꯍꯥꯛ ꯑꯃꯨꯛꯇ ꯐꯥꯎ ꯇꯨꯝꯕꯨꯡ ꯑꯗꯨꯗ ꯑꯃꯥꯏꯕ ꯁꯅꯥꯖꯥꯎꯕꯗꯨꯁꯨ ꯃꯪꯒꯣꯜ ꯇꯝꯅ ꯄꯨꯈꯠꯂꯛꯂꯝꯃꯤ ꯑꯃꯥꯏꯕꯗꯨꯁꯨ ꯏꯁꯤꯡ ꯊꯥꯔꯒ ꯀꯟꯅ ꯂꯥꯛꯅꯔꯤ ꯉꯥꯏꯍꯥꯛꯀꯤ ꯃꯇꯨꯡ ꯑꯃꯥꯏꯕ ꯁꯅꯥꯖꯥꯎꯕꯗꯣ ꯋꯥꯈꯜ ꯂꯥꯛꯂꯝꯃꯤ ꯋꯥꯈꯜ ꯍꯦꯛ ꯂꯥꯛꯄꯒ ꯇꯣꯂꯦꯟꯗ ꯍꯥꯟꯅ ꯌꯦꯡꯉꯤ ꯇꯣꯂꯦꯟ ꯑꯗꯨꯗꯤ ꯍꯧꯖꯤꯛ ꯇꯥꯏꯕꯪ ꯋꯥꯈꯜ ꯂꯥꯛꯂꯤ ꯑꯃꯥꯏꯕ ꯁꯅꯥꯖꯥꯎꯕꯗꯣ ꯃꯁꯤꯜꯗ ꯃꯃꯩ ꯃꯀꯣꯛ ꯁꯝꯅꯗꯕ ꯋꯥꯍꯩ ꯈꯔ ꯁꯣꯜꯂꯛꯂꯝꯃꯤ ꯍꯅꯨꯕꯤ ꯃꯤꯠ ꯑꯁꯤꯗ ꯍꯅꯨꯕꯤ ꯎꯔꯦ ꯍꯅꯨꯕꯤ ꯂꯥꯛꯂꯤ ꯍꯅꯨꯕꯤ ꯍꯥꯏꯗꯨꯅ ꯇꯔꯦꯠ ꯇꯔꯥ ꯊꯣꯛꯅ ꯁꯣꯜꯂꯤ ꯃꯇꯝ ꯑꯁꯤꯗ ꯇꯨꯝꯕꯨꯡꯅ ꯇꯥꯗ ꯏꯁꯤꯡ ꯑꯁꯤ ꯌꯥꯎꯝ ꯑꯃꯅꯤꯗ ꯊꯛꯆꯟꯕꯤꯌꯨꯗꯣ ꯏꯁꯤꯡ ꯑꯗꯨ ꯄꯤꯁꯤꯜꯂꯛꯄꯗꯒꯤ ꯑꯃꯥꯏꯕ ꯁꯅꯥꯖꯥꯎꯕꯗꯣ ꯃꯃꯤꯠ ꯑꯗꯨ ꯈꯪꯁꯤꯡꯈ꯭ꯔꯦ ꯏꯁꯤꯡ ꯄꯤꯔꯣ ꯑꯁ ꯑꯩ ꯇꯔꯪ ꯆꯠꯂꯨꯔꯦꯗꯅ ꯏꯕꯨꯡꯉꯣ ꯏꯁꯥꯁꯤ ꯆꯣꯛꯊꯥꯕꯅ ꯌꯥꯗ꯭ꯔꯤ ꯑꯩ ꯏꯆꯥꯅꯨꯄꯥꯗꯤ ꯐꯔꯕ꯭ꯔꯥ ꯃꯍꯥꯛ ꯄꯣꯊꯥꯈ꯭ꯔꯕ꯭ꯔꯥ ꯐꯝꯃꯦꯜ ꯑꯁꯤꯗ ꯀꯨꯏꯅ ꯍꯤꯞꯄ ꯐꯠꯇꯦꯅꯤ ꯏꯃꯨꯡꯗ ꯄꯨꯁꯜꯂꯨꯅꯤ ꯅꯈꯣꯏꯕꯨ ꯇꯣꯂꯦꯟ ꯑꯗꯨ ꯏꯃꯨꯡꯗ ꯄꯨꯁꯤꯜꯂꯒ ꯍꯤꯞꯄꯟꯈ꯭ꯔꯤ ꯍꯧꯖꯤꯛꯇꯗ ꯑꯃꯥꯏꯕ ꯁꯅꯥꯖꯥꯎꯕꯗꯣ ꯃꯍꯥꯛꯅ ꯇꯥꯏꯕꯪ ꯋꯥꯈꯜ ꯂꯥꯛꯄ ꯃꯇꯝꯗ ꯃꯃꯤꯠꯇ ꯎꯈ꯭ꯔꯤꯕꯗꯣ ꯀꯔꯤ ꯃꯇꯧꯅꯣ ꯈꯟ ꯃꯍꯥꯛ ꯑꯗꯣ ꯃꯁꯤꯜꯗ ꯁꯣꯟꯗꯨꯅ ꯂꯩꯖꯔꯤ ꯏꯁꯤꯡ ꯈꯨꯖꯥꯏ ꯑꯗꯨ ꯄꯥꯏ